ꯉꯁꯤꯒꯤ ꯀꯣꯚꯤꯗ ꯄꯣꯖꯤꯇꯤꯚ ꯀꯌꯥ ꯑꯣꯏꯔꯦ? ꯈꯪꯗꯦꯗ ꯄꯥꯎ ꯌꯦꯡꯒꯦ ꯇꯧꯔꯤꯅꯤ ꯂꯥꯛꯄ ꯃꯇꯝ ꯌꯧꯔꯦ꯫ ꯀꯔꯤꯅꯣꯅꯦꯍꯦ ꯂꯥꯛꯑꯦꯍꯦ꯫ ꯇꯦꯝꯗꯨꯅ ꯌꯦꯡꯂꯤ ꯑꯩꯅ ꯊꯃꯣꯏ ꯑꯁꯦ ꯇꯦꯝꯗꯨꯅ ꯌꯦꯡꯂꯤ ꯑꯩꯅ ꯊꯃꯣꯏ ꯑꯁꯦ ꯑꯗꯨꯕꯨ ꯃꯤꯀꯨꯞꯃꯠꯇ ꯀꯥꯎꯕ ꯉꯝꯗꯦ ꯌꯦꯡꯂꯨ ꯎꯔꯨ ꯈꯨꯗꯤꯡꯃꯛꯇ ꯀꯔꯤꯅꯣ ꯅꯪꯒꯤ ꯊꯥꯔꯤꯗꯨꯕꯣ? ꯃꯥꯏꯊꯣꯡꯇ ꯃꯣꯃꯣꯟ ꯃꯤꯅꯣꯛꯇꯅꯤ ꯅꯪꯕꯨ ꯅꯤꯡꯁꯤꯡꯗꯨꯅꯇ ꯄꯥꯎ ꯂꯩꯔꯦꯅꯦ ꯊꯥꯅꯤ ꯆꯠꯈ꯭ꯔ ꯀꯩꯅꯣ ꯇꯧꯔꯤꯁꯤꯕꯣ? ꯃꯤ ꯀꯌꯥ ꯁꯤꯔꯒꯦ? ꯏꯁꯩ ꯀꯌꯥꯅ ꯁꯛꯇꯅ ꯂꯩꯔꯕ꯭ꯔꯥ ꯍꯦꯟꯒꯠꯂꯝꯅꯣꯁꯨ ꯈꯪꯗꯦ꯫ ꯈꯪꯗ꯭ꯔꯦ꯫ ꯃꯣꯃꯣꯟ ꯃꯤꯅꯣꯛꯇꯅꯤ ꯅꯪꯕꯨ ꯅꯤꯡꯁꯤꯡꯗꯨꯅꯇ